ꯂꯥꯛꯂꯒꯦ ꯅꯨꯡꯁꯤꯒꯤ ꯂꯥꯟꯐꯝꯗ ꯈꯨꯠꯂꯥꯏ ꯌꯥꯎꯗ ꯂꯥꯟ ꯆꯪꯉꯨꯕ ꯑꯩꯗꯤ ꯃꯥꯏꯊꯤꯕ ꯇꯥꯕꯅꯤ ꯑꯉꯥꯎꯕꯤ ꯀꯩꯅꯣ ꯅꯪꯅ ꯍꯥꯏꯗꯨꯕꯣ ꯑꯩ ꯋꯥ ꯍꯥꯏꯒꯦ ꯇꯥꯎ ꯉꯁꯤ ꯐꯥꯎꯕꯗ ꯑꯩꯒꯤ ꯑꯋꯥꯕ ꯄꯨꯝꯕ ꯂꯣꯠꯁꯤꯟꯗꯨꯅ ꯈꯥꯡꯂꯤꯕꯁꯦ ꯅꯪꯒꯤ ꯃꯣꯡꯃ ꯃꯤꯅꯣꯛꯇ ꯌꯦꯡꯅꯤꯡꯕꯩꯅꯤ ꯅꯪꯒꯤ ꯅꯤꯡꯕ ꯊꯨꯡꯅꯕꯒꯤꯗꯃꯛꯇꯅꯤ ꯉꯁꯤ ꯐꯥꯎꯕꯗ ꯑꯩ ꯅꯪꯅ ꯍꯥꯏꯕ ꯋꯥꯗ ꯌꯥꯗꯨꯅꯇ ꯂꯥꯛꯏ ꯃꯇꯦꯡꯁꯨ ꯄꯥꯡꯗꯨꯅꯇ ꯂꯥꯛꯏ ꯑꯗꯨꯕꯨ ꯍꯟꯗꯛꯇꯤ ꯑꯩ ꯅꯪꯒꯤ ꯃꯇꯦꯡ ꯄꯥꯡꯕ ꯉꯝꯃꯣꯏ ꯅꯪꯅ ꯍꯥꯏꯕ ꯋꯥꯗꯣ ꯑꯩ ꯌꯥꯕ ꯉꯝꯃꯣꯏ ꯃꯔꯝꯗꯤ ꯑꯩꯅ ꯃꯥꯂꯦꯝ ꯑꯁꯤꯗꯒꯤ ꯈ꯭ꯋꯥꯏꯗꯒꯤ ꯀꯜꯂꯛꯆꯕ ꯈ꯭ꯋꯥꯏꯗꯒꯤ ꯄꯥꯝꯃꯨꯖꯕꯁꯦ ꯀꯔꯤꯅꯣ ꯍꯥꯏꯕꯁꯤ ꯅꯪ ꯈꯪꯕ꯭ꯔꯥ ꯅꯨꯡꯁꯤ ꯅꯪꯅꯤ ꯅꯨꯡꯁꯤ Kino siya salim sibo longdaw tawriraaba hay makok chakpa nupa nang sigera ha nang na thon bani se thuna hawgal lo yam thuna aina thon baba mana pai gai thaugraga aina nang phadu sunate kaigino nang adam kan thoidubo lambi da thauge di haidraga mana khongban ji thaudraga hoy nakuta thidu ora ha nang na tanarak pagi na trose si phari ni ne sasala ga hawgal pige di haide ai kyam koina smile yo haibano adidi selfie inte ka tawge ꯅꯪ ꯑꯩꯕꯨꯗꯤ ꯋꯥꯔꯧꯒꯅꯨ ꯅꯪꯅ ꯍꯥꯏꯔꯤꯕ ꯋꯥꯗꯣ ꯑꯩꯒꯤꯁꯨ ꯌꯥꯕ ꯉꯝꯃꯣꯏ ꯑꯩꯒꯤꯁꯨ ꯑꯩꯅ ꯈꯟꯖꯕꯤ ꯀꯅꯥꯒꯨꯝꯕꯤ ꯑꯃ ꯂꯩ ꯅꯪꯅ ꯑꯩꯕꯨ ꯋꯥꯔꯧꯏ ꯍꯥꯏꯕ ꯑꯩ ꯈꯪꯉꯤ ꯑꯗꯨꯕꯨ ꯑꯩꯒꯤ ꯊꯃꯣꯏꯗ ꯑꯣꯝꯗꯨꯅ ꯆꯥꯛꯂꯤꯕ ꯃꯩꯁꯥꯛꯁꯦ ꯀꯅꯥꯅꯁꯨ ꯈꯪꯂꯣꯏ ꯐꯨꯝꯗꯨꯅ ꯊꯝꯂꯤꯕ ꯅꯨꯡꯁꯤꯕꯁꯦ ꯅꯪꯁꯨ ꯅꯣꯡꯃꯗꯤ ꯁꯣꯏꯗꯅ ꯈꯪꯂꯛꯈꯤꯒꯅꯤ ꯅꯪꯒꯤ ꯁꯝꯖꯔꯕ ꯊꯃꯣꯏꯕꯨ ꯑꯩꯅ ꯃꯁꯛ ꯈꯪꯕ ꯉꯝꯃꯨꯗ꯭ꯔꯦꯗꯅ ꯅꯪꯅ ꯑꯩꯕꯨ ꯊꯃꯣꯏ ꯄꯥꯟꯗꯕ ꯃꯤꯁꯛ ꯑꯃꯒꯨꯝ ꯁꯣꯏꯗꯅ ꯎꯔꯛꯀꯅꯤ ꯑꯁꯦꯡꯕꯅꯦ ꯑꯩꯅ ꯍꯥꯏꯁꯦ ꯐꯥꯒꯤꯒꯤ ꯇꯥꯏꯞꯇ ꯐꯔꯦ ꯀꯩꯅꯣ ꯋꯥꯖꯁꯅꯨ ꯃꯁꯥꯅ ꯁꯤꯟꯖꯕꯅꯤ ꯅꯤꯡꯁꯤꯡꯗ ꯐꯣꯟ ꯗꯨꯝ ꯇꯧꯔ ꯍꯥꯏꯈꯤꯒꯦ ꯍꯣꯏꯅꯦ ꯑꯗꯨꯃꯥꯏꯅ ꯈꯔ ꯍꯥꯏꯕꯤꯔꯗꯤ ꯐꯩꯗꯅ ꯁꯂꯥꯏꯒꯤ ꯃꯇꯧꯗꯣ ꯑꯩ ꯌꯦꯡꯕ ꯉꯝꯗ꯭ꯔꯦꯕ ꯃꯕꯥꯅꯤꯗꯣ ꯍꯟꯖꯟꯅꯖꯔꯗꯤ ꯐꯩꯗꯅ इस कईगी हंजनबनो हंजननब नते अइना हाइदोइसे ए अदुदि कईगी ओ सलाइदो हन्ना येंगुनु ओटलगा लेयोना हाइदोइबा तौनुको अवाबा तागदबा अदुगुम थबक्तो तौनुको ए अइदि कईगी अवाबा तादोइबा निंगसिंगी महिनाने माना हुजु वाजैदो अवाबा तादोइसे अइ नते सलाइने सलाइ अदु ओइरगना अइ नोइन वारी साब तारेदना सादा सारामुना नुंगाइनी करी नुपी नु मसी नुपीसिबो मी मतै मनाउदो काइनरगा नंग नुंगाइदोरि बाबा हा नंग पेनदोरि बाबा नंग हो नुंगाइगेरा नुंगाइरोइरा अखोइदि कुमाइ अदुम येंखिदोरि करी नुपी नो सिबो